ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ ꯂꯣꯏꯅꯅ ꯆꯦꯅꯦꯜ ꯑꯁꯤꯅ ꯉꯁꯤ ꯊꯥꯒꯠꯆꯒꯗꯧꯔꯤꯕ ꯚꯤꯗꯤꯑꯣ ꯑꯁꯤ ꯑꯩꯈꯣꯏꯒꯤ ꯏꯃꯨꯡ ꯑꯃꯗ ꯑꯩꯈꯣꯏꯅ ꯄꯣꯠꯆꯩ ꯍꯥꯏꯕ ꯇꯥꯔꯦꯀꯣ ꯑꯩꯈꯣꯏ ꯄꯣꯠꯆꯩꯁꯦ ꯑꯩꯈꯣꯏꯒꯤ ꯈꯨꯠꯁꯨ ꯈꯨꯠꯂꯥꯏ ꯑꯣꯏꯕ ꯌꯥꯏ ꯑꯗꯩ ꯀꯣꯜ ꯂꯤꯛ ꯑꯣꯏꯕ ꯌꯥꯏ ꯐꯤꯔꯣꯟ ꯑꯣꯏꯕ ꯌꯥꯏ ꯁꯦꯟ ꯊꯨꯝ ꯑꯣꯏꯕ ꯌꯥꯏꯀꯣ ꯁꯤꯒꯤ ꯃꯐꯝ ꯍꯥꯏꯇꯥꯔꯦ ꯑꯩꯈꯣꯏꯒꯤ ꯊꯝꯐꯝ ꯍꯥꯏꯇꯥꯔꯦ ꯊꯝꯐꯝꯁꯤꯒꯤ ꯃꯇꯥꯡꯗꯅꯤ ꯃꯁꯤ ꯊꯥꯏꯅꯒꯤ ꯏꯄꯥ ꯏꯄꯨꯁꯤꯡꯅ ꯃꯩꯇꯩ ꯌꯨꯝꯁꯥꯔꯣꯜ ꯑꯩꯈꯣꯏꯒꯤ ꯃꯩꯇꯩ ꯌꯨꯝꯖꯥꯎ ꯂꯥꯏꯈꯜ ꯇꯥꯕꯅ ꯍꯥꯏꯅꯩꯗꯅꯀꯣ ꯑꯗꯣ ꯀꯥ ꯃꯥꯄꯟꯒ ꯂꯩꯕ ꯑꯗꯨꯒꯨꯝꯕ ꯌꯨꯝꯁꯥꯔꯣꯜ ꯂꯩꯗꯅ ꯑꯗꯨꯒꯨꯝꯕꯗ ꯆꯠꯅꯔꯝꯕ ꯑꯃ ꯍꯥꯏꯕ ꯇꯥꯔꯦ ꯑꯗꯨꯃ ꯃꯌꯥꯝꯗ ꯈꯨꯗꯣꯜ ꯇꯝꯒꯦ ꯍꯥꯏꯔꯤꯕꯁꯤ ꯍꯧꯖꯤꯛꯀꯤ ꯃꯇꯝꯗ ꯑꯩꯈꯣꯏꯒꯤ ꯃꯩꯇꯩ ꯌꯨꯝꯖꯥꯎ ꯂꯥꯏꯈꯜ ꯇꯥꯕꯁꯦ ꯂꯩꯅꯗ꯭ꯔꯦꯀꯣ ꯍꯧꯖꯤꯛꯇꯤ ꯆꯥꯎꯈꯠꯂꯛꯄꯒꯤ ꯃꯇꯨꯡ ꯏꯟꯅ ꯌꯨꯝꯁꯦ ꯃꯥꯒꯤ ꯑꯄꯥꯝꯕ ꯃꯑꯣꯡꯗ ꯁꯥꯟꯅꯔꯕ ꯉꯥꯛꯇꯅꯤ ꯍꯥꯏꯇꯥꯔꯦ ꯑꯗꯨꯅ ꯍꯥꯏꯔꯤꯕ ꯀꯥ ꯃꯥꯄꯟꯒꯤ ꯑꯗꯨꯒꯨꯝꯕ ꯑꯩꯈꯣꯏꯒꯤ ꯃꯑꯣꯡ ꯃꯇꯧ ꯍꯥꯏꯇꯥꯔꯦ ꯃꯁꯤ ꯀꯌꯥ ꯀꯟꯅ ꯇꯧꯅꯗ꯭ꯔꯒꯁꯨ ꯑꯩꯈꯣꯏꯒꯤ ꯍꯧꯖꯤꯛꯀꯤ ꯈꯨꯠꯁꯨ ꯈꯨꯠꯂꯥꯏ ꯑꯣꯏꯕ ꯌꯥꯏ ꯑꯗꯒꯤ ꯐꯤꯔꯣꯟ ꯅꯨꯡ ꯑꯣꯏꯕ ꯌꯥꯏ ꯁꯤꯒꯨꯝꯕ ꯄꯣꯠ ꯆꯩ ꯊꯝꯕ ꯃꯇꯝꯗ ꯍꯦꯟꯅ ꯆꯥꯟꯅꯒꯗꯕ ꯍꯦꯟꯅ ꯅꯨꯡꯉꯥꯏꯒꯗꯕ ꯑꯗꯨꯒ ꯍꯦꯟꯅ ꯆꯥꯎꯈꯠꯄ ꯌꯥꯕ ꯍꯥꯏꯇꯥꯔꯦ ꯑꯗꯨꯒꯨꯝꯕ ꯊꯥꯏꯅꯒꯤ ꯏꯄꯥ ꯏꯄꯨꯁꯤꯡꯅ ꯍꯥꯏꯔꯝꯕꯁꯦ ꯃꯁꯤ ꯑꯩꯈꯣꯏꯅ ꯈꯔ ꯃꯈꯩꯗꯤ ꯂꯧꯈꯠꯄ ꯌꯥꯒꯗ꯭ꯔꯥ ꯍꯥꯏꯗꯅ ꯃꯁꯤ ꯁꯦꯝꯖꯔꯛꯄꯅꯦ ꯍꯥꯏꯇꯥꯔꯦ ꯑꯗꯣ ꯑꯩꯍꯥꯛꯅ ꯍꯥꯏꯖꯅꯤꯡꯕ ꯑꯃꯅ ꯑꯩꯈꯣꯏꯒꯤ ꯃꯩꯇꯩ ꯌꯨꯝꯁꯥꯔꯣꯟꯒꯤ ꯃꯇꯥꯡꯗ ꯑꯩꯍꯥꯛ ꯌꯥꯝ ꯈꯪ ꯍꯩꯗꯅ ꯁꯦꯝꯖꯕꯃꯛꯇꯤ ꯅꯠꯆꯗꯦ ꯑꯩꯍꯥꯛꯁꯨ ꯂꯥꯏꯔꯤꯛ ꯈꯔ ꯁꯨꯝ ꯅꯩꯅꯖꯔꯒ ꯃꯌꯥꯝꯒꯤ ꯈꯨꯗꯣꯜ ꯁꯨꯝ ꯇꯝꯗꯨꯅ ꯂꯥꯛꯆꯕꯅꯦ ꯍꯥꯏꯇꯥꯔꯦ ꯍꯥꯏꯕꯗꯤ ꯑꯩꯍꯥꯛꯅ ꯂꯥꯏꯔꯤꯛꯇ ꯊꯦꯡꯅꯔꯛꯄ ꯈꯔ ꯑꯩꯅ ꯁꯨꯝ ꯀꯥꯟꯅꯩ ꯀꯥꯏꯅ ꯈꯟꯖꯕ ꯍꯥꯏꯇꯥꯔꯦ ꯑꯗꯨꯒꯨꯝꯕꯗꯣ ꯑꯗꯨꯝ ꯑꯩꯒꯤ ꯚ꯭ꯌꯨꯋꯔꯁꯤꯡ ꯑꯩꯒꯤ ꯁꯕꯁꯀ꯭ꯔꯥꯏꯕꯔꯁꯤꯡꯅ ꯌꯦꯡꯕꯤꯔꯒ ꯃꯈꯣꯏꯗꯁꯨ ꯃꯁꯤꯒꯤ ꯅꯣꯂꯦꯖꯁꯦ ꯈꯤꯇꯪꯗ ꯑꯣꯏꯔꯁꯨ ꯂꯧꯍꯧꯔꯒꯗꯤ ꯍꯥꯏꯗꯅ ꯚꯤꯗꯤꯑꯣ ꯑꯗꯨꯝ ꯂꯧꯈꯠꯆꯕꯅꯤ ꯑꯗꯣ ꯑꯩꯅ ꯁꯤꯒꯤ ꯌꯨꯝꯁꯥꯔꯣꯟꯒꯤ ꯚꯤꯗꯤꯑꯣꯁꯦ ꯁꯦꯝꯃꯦ ꯍꯥꯏꯗꯅ ꯑꯩ ꯃꯁꯤꯗ ꯌꯥꯝ ꯑꯦꯛꯁꯄꯥꯔꯠꯃꯛꯇꯤ ꯅꯠꯇꯕꯅꯤ나 ꯃꯌꯥꯝꯒꯤ ꯑꯅꯤꯡꯕ ꯑꯄꯥꯝꯕ ꯍꯥꯏꯇꯥꯔꯦ ꯑꯗꯨꯒꯨꯝꯕ ꯀꯃꯦꯟꯗ ꯁꯨꯝ ꯍꯥꯏꯕꯤꯔꯛꯄꯁꯤꯡꯗꯣ ꯑꯗꯨ ꯑꯩꯍꯥꯛꯅ ꯊꯦꯡꯅꯖꯕ ꯍꯥꯏꯇꯥꯔꯦ ꯂꯥꯏꯔꯤꯛꯇ ꯀꯩꯗ ꯊꯦꯡꯅꯖꯕ ꯌꯥꯎꯔꯒꯗꯤ ꯑꯗꯨꯝ ꯑꯩꯁꯨ ꯑꯗꯨꯝ ꯃꯌꯥꯝꯒꯤ ꯑꯅꯤꯡꯕ ꯑꯄꯥꯝꯕꯗꯣ ꯑꯗꯨꯝ ꯍꯥꯏꯖꯔꯛꯀꯅꯤ ꯍꯥꯏꯇꯥꯔꯦ ꯑꯗꯨꯒ ꯑꯩꯅ ꯀꯔꯤꯒꯨꯝꯕ ꯈꯪꯗꯕ ꯈꯣꯠꯇꯕ ꯌꯥꯎꯔꯒꯁꯨ ꯑꯗꯨꯒꯨꯝꯕ ꯍꯥꯏꯔꯤꯕ ꯌꯨꯝꯁꯥꯔꯣꯟꯒ ꯃꯔꯤ ꯂꯩꯅꯕ ꯑꯍꯜ ꯂꯃꯟꯁꯤꯡ ꯃꯌꯥꯝ ꯑꯃ ꯂꯩꯕꯤꯔꯤꯗꯅꯀꯣ ꯑꯗꯨꯒꯨꯝꯕ ꯑꯍꯜꯁꯤꯡꯗꯨꯗ ꯑꯗꯨꯝ ꯇꯥꯟꯅꯕꯤꯌꯨ ꯍꯥꯏꯗꯅ ꯍꯥꯏꯖꯔꯤ ꯑꯗꯨꯒ ꯉꯁꯤ ꯑꯩꯍꯥꯛꯅ ꯁꯦꯝꯖꯔꯤꯕ ꯚꯤꯗꯤꯑꯣꯁꯦ ꯑꯩꯈꯣꯏꯒꯤ ꯄꯣꯠ ꯆꯩꯁꯤꯡꯒꯤ ꯊꯝꯐꯝꯁꯦ ꯃꯁꯤꯒꯤ ꯃꯇꯥꯡꯗ ꯁꯦꯝꯖꯕ ꯑꯁꯤꯗ ꯑꯩꯍꯥꯛꯀꯤ ꯃꯃꯥꯡꯒꯤ ꯚꯤꯗꯤꯑꯣꯗꯁꯨ ꯑꯗꯨꯝ ꯍꯥꯏꯖꯕꯅꯤꯀꯣ ꯑꯩꯒꯤ ꯋꯦꯕꯁꯥꯏꯠ ꯑꯃ ꯁꯦꯝꯖꯕꯅꯤ ꯃꯗꯨꯗꯤ www.manipurmirror.com ꯍꯥꯏꯗꯅ ꯑꯩꯒꯤ ꯋꯦꯕꯁꯥꯏꯠ ꯑꯃ ꯁꯦꯝꯖꯕꯅꯤ ꯑꯗꯨꯒꯤ ꯋꯦꯕꯁꯥꯏꯠꯇꯨꯗ ꯕ꯭ꯂꯣꯛ ꯑꯣꯏꯅ ꯑꯗꯨꯝ ꯊꯥꯒꯠꯂꯒ ꯊꯝꯃꯕꯅꯤ ꯑꯗꯨꯒꯤ ꯃꯐꯝꯗꯨꯗ ꯑꯗꯨꯝ ꯆꯪꯉꯒꯁꯨ ꯍꯥꯏꯔꯤꯕ ꯉꯁꯤ ꯑꯩꯅ ꯁꯦꯝꯖꯔꯤꯕ ꯍꯥꯏꯔꯤꯕꯁꯤꯡꯁꯦ ꯃꯗꯨꯗꯁꯨ ꯑꯗꯨꯝ ꯊꯦꯡꯅꯕꯤꯒꯅꯤ ꯍꯥꯏꯇꯥꯔꯦ ꯑꯗꯣ ꯑꯩꯍꯥꯛꯅ ꯄꯟꯖꯔꯤꯕ ꯑꯗꯨꯒꯨꯝꯕ ꯋꯦꯕꯁꯥꯏꯠ ꯑꯩꯍꯥꯛꯀꯤ manipurmirror.comꯁꯦ ꯃꯁꯤ ꯀꯅꯥꯒꯨꯝꯕ ꯈꯪꯗꯕ ꯁꯨꯝ ꯌꯥꯎꯕꯤꯔꯒꯁꯨ ꯑꯗꯨꯝ ꯆꯪꯖꯟꯕꯤꯌꯨ ꯍꯥꯏꯇꯥꯔꯦꯀꯣ ꯒꯨꯒꯜꯗ ꯆꯪꯉꯒ manipurmirror.com ꯊꯤꯒꯦꯔꯥ ꯅꯠꯇ꯭ꯔꯒ ꯃꯊꯛꯀꯤ ꯑꯩꯈꯣꯏꯒꯤ ꯀꯩꯅꯣꯗ URLꯗꯣ ꯑꯗꯨꯗ ꯆꯪꯕꯤꯔꯒ www.manipurmirror.comꯅ ꯆꯪꯕꯤꯔꯣ ꯍꯥꯏꯇꯥꯔꯦꯀꯣ ꯍꯥꯏꯕꯗꯤ ꯃꯌꯥꯝꯅ ꯈꯪꯅꯤꯡꯕ ꯌꯦꯡꯅꯤꯡꯕꯗꯣ ꯑꯗꯨꯗ ꯑꯌꯥꯝꯕ ꯑꯗꯨꯝ ꯑꯌꯥꯝꯕ ꯂꯣꯏ ꯍꯥꯞꯀꯠꯂꯦ ꯍꯥꯏꯇꯥꯔꯦ ꯑꯩꯍꯥꯛꯅꯀꯣ ꯑꯗꯨꯒꯤꯅꯤ ꯑꯗꯨꯗ ꯆꯪꯖꯟꯕꯤꯔꯒ ꯁꯤꯒꯤ ꯁꯨꯃꯥꯏꯅ ꯊꯣꯛꯂꯛꯀꯅꯤꯀꯣ ꯊꯣꯛꯂꯛꯏꯕ ꯄꯣꯠꯁꯤꯗ ꯑꯩꯍꯥꯛꯅꯁꯨ ꯃꯃꯥꯡꯗꯁꯨ ꯑꯗꯨꯝ ꯍꯥꯏꯖꯈ꯭ꯔꯦꯀꯣ ꯀꯅꯥꯒꯨꯝꯕ ꯈꯪꯗꯕꯁꯤꯡ yꯥꯎꯔꯝꯒꯅꯤꯅ ꯉꯁꯤ ꯚꯤꯗꯤꯑꯣ ꯑꯍꯥꯟꯕ ꯌꯦꯡꯕꯁꯨ ꯌꯥꯎꯔꯝꯒꯅꯤꯅ ꯇꯧꯖꯕꯅꯤ ꯃꯁꯤꯗ ꯑꯩꯈꯣꯏ ꯊꯥ 12ꯒꯤ ꯃꯔꯨꯑꯣꯏꯕ ꯈꯔ ꯀꯥꯏꯅ ꯑꯗꯨꯃꯥꯏꯅ ꯂꯣꯏ ꯌꯥꯎꯔꯦ ꯑꯗꯨꯒ ꯊꯕꯥꯟꯒꯤ ꯐꯠꯇꯕ ꯅꯨꯡꯗꯕ ꯑꯩꯈꯣꯏꯒꯤ ꯇꯠꯅꯕ ꯃꯪꯃꯩ ꯆꯥꯛꯄ ꯊꯥꯆꯤ ꯃꯥꯏꯀꯩ ꯄꯣꯠ ꯄꯤꯊꯣꯛꯍꯩꯗꯕ ꯆꯥꯍꯩꯗꯕ ꯆꯦꯜꯍꯩꯗꯕ ꯑꯗꯨꯒꯨꯝꯕ ꯂꯩꯗꯅ ꯁꯤꯒꯨꯝꯕ ꯃꯌꯥꯝ ꯑꯃ ꯑꯗꯨꯗ ꯅꯠꯇꯅ ꯑꯩꯈꯣꯏꯒꯤ ꯃꯩꯇꯩ ꯌꯦꯛ ꯁꯂꯥꯏꯒꯤ ꯑꯣꯏꯕ ꯑꯗꯨꯒꯨꯝꯕ ꯃꯌꯥꯝ ꯑꯃꯁꯨ ꯌꯥꯎꯖꯔꯕꯅꯤꯀꯣ ꯑꯗꯣ ꯉꯁꯤ ꯑꯩꯍꯥꯛꯅ ꯁꯦꯝꯖꯔꯤꯕꯁꯤ ꯃꯁꯤ ꯑꯩꯈꯣꯏꯒꯤ ꯃꯊꯛꯀꯤ ꯃꯦꯅꯨꯁꯦ ꯁꯤꯗ ꯆꯪꯖꯟꯕꯤꯔꯒ ꯕ꯭ꯂꯣꯛꯁꯦ ꯆꯪꯖꯟꯕꯤꯌꯣꯕꯀꯣ ꯕ꯭ꯂꯣꯛꯁꯤꯗ ꯁꯨꯃꯥꯏꯅ ꯌꯥꯎꯖꯕꯅꯤꯀꯣ ꯁꯨꯃꯥꯏꯅ ꯌꯥꯎꯔꯤꯕꯁꯤꯗ ꯑꯩꯈꯣꯏꯒꯤ ꯁꯤꯗ ꯍꯥꯏꯔꯦ ꯌꯨꯝꯗ ꯄꯨꯁꯤꯜꯂꯛꯄ ꯄꯣꯠ ꯆꯩꯁꯤꯡꯒꯤ ꯊꯝꯐꯝ ꯍꯥꯏꯕꯅꯤꯀꯣ ꯑꯗꯣ ꯁꯤꯗ ꯑꯍꯥꯟꯕꯗ ꯑꯩꯅ ꯄꯤꯖꯔꯤꯁꯦ ꯀꯥ ꯃꯥꯄꯟꯗꯨꯅꯤ ꯑꯩꯈꯣꯏꯅ ꯃꯩꯇꯩꯒꯤ ꯑꯣꯏꯕ ꯃꯩꯇꯩ ꯌꯨꯝꯁꯥꯔꯣꯟꯒꯤ ꯑꯗꯨꯒꯨꯝꯕ ꯃꯩꯇꯩꯒꯤ ꯌꯨꯝꯖꯥꯎ ꯑꯩꯈꯣꯏꯒꯤ ꯂꯥꯏꯈꯜ ꯇꯥꯕ ꯍꯥꯏꯗꯅ ꯍꯥꯏꯅꯕꯗꯣ ꯑꯗꯨꯗ ꯀꯥ ꯃꯥꯄꯟ ꯂꯩꯕꯁꯦ ꯃꯁꯤ ꯀꯃꯥꯏꯅ ꯇꯧꯕꯅꯣ ꯍꯥꯏꯕꯗꯨꯃ ꯍꯥꯟꯅ ꯃꯌꯥꯝꯗ ꯁꯨꯝ ꯎꯠꯆꯒꯦ ꯍꯥꯏꯇꯥꯔꯦ ꯑꯩꯅ ꯁꯤꯗ ꯎꯠꯆꯔꯤꯕꯁꯦ ꯃꯃꯥꯡꯗ ꯂꯩꯔꯤꯕꯁꯦ ꯑꯩꯈꯣꯏꯒꯤ ꯅꯣꯡꯄꯣꯛ ꯍꯥꯏꯇꯥꯔꯦꯀꯣ ꯃꯁꯤ ꯅꯣꯡꯄꯣꯛ ꯑꯣꯟꯕ ꯌꯨꯝꯒꯤꯅꯦꯕ ꯑꯗꯣ ꯃꯥꯡꯒꯣꯜ ꯂꯩꯔꯦ ꯐꯝꯃꯦꯟ ꯂꯩꯔꯦ ꯃꯥꯡꯁꯣꯛ ꯂꯩꯔꯦ ꯐꯝꯃꯦꯟꯁꯦ ꯑꯩꯈꯣꯏꯒꯤ ꯑꯍꯜ ꯂꯃꯟꯁꯤꯡꯅ ꯐꯛꯀ ꯊꯥꯔꯒ ꯄꯣꯊꯥꯕ ꯖꯒꯥ ꯃꯥꯡꯒꯣꯟꯒꯤ ꯑꯗꯨꯒꯨꯝꯕꯗꯨꯅꯤ ꯑꯗꯨꯒ ꯃꯥꯡꯁꯣꯛꯁꯦ ꯃꯔꯨꯑꯣꯏꯅ ꯑꯩꯈꯣꯏꯒꯤ ꯃꯩꯇꯩ ꯅꯨꯄꯤꯁꯤꯡꯒꯤ ꯁꯤꯟꯐꯝꯁꯦ ꯑꯩꯈꯣꯏꯒꯤ ꯐꯤ ꯁꯥꯕꯅ ꯑꯌꯥꯝꯕ ꯑꯣꯏꯕꯅꯤ ꯑꯗꯨꯅ ꯁꯤꯒꯨꯝꯕ ꯃꯥꯡꯁꯣꯛꯁꯤꯗ ꯑꯗꯨꯃꯥꯏꯅ ꯁꯥꯟꯅꯩꯀꯣ ꯑꯗꯨꯒ ꯁꯨꯃꯥꯏꯅ ꯌꯨꯝꯁꯤꯒꯤ ꯃꯥꯡꯒꯣꯟꯁꯤꯗ ꯀꯥꯟꯁꯤꯟꯈ꯭ꯔꯕ ꯃꯇꯨꯡꯗ ꯑꯩꯈꯣꯏꯒꯤ ꯃꯥꯏꯀꯩꯁꯨ ꯄꯤꯖꯔꯦꯀꯣ ꯑꯩꯅ ꯒ꯭ꯔꯤꯟ ꯑꯅꯤ ꯄꯤꯔꯤꯁꯦ ꯃꯥꯏꯀꯩ ꯁꯥꯏꯠꯅ ꯑꯅꯤꯅꯤ ꯍꯥꯏꯇꯥꯔꯦ ꯌꯨꯝꯒꯤ ꯀꯥꯈꯟ ꯄꯤꯔꯤꯁꯤꯅ ꯕ꯭ꯂꯨꯒꯤ ꯀꯂꯔꯁꯤ ꯃꯅꯨꯡꯁꯤꯗ ꯑꯣꯏꯗꯣꯏꯅꯦꯕ ꯑꯗꯣ ꯑꯋꯥꯡꯂꯣꯝ ꯊꯪꯕꯁꯦ ꯅꯤꯡꯉꯣꯜ ꯀꯥꯅꯤ ꯑꯗꯨꯒ ꯃꯈꯥꯔꯣꯝ ꯊꯪꯕꯁꯦ ꯂꯨꯈꯨꯝ ꯀꯥ ꯅꯠꯇ꯭ꯔꯒꯅ ꯄꯤꯕꯥ ꯀꯥ ꯍꯥꯏꯔꯒꯁꯨ ꯑꯗꯨꯃꯥꯏꯅ ꯆꯠꯅꯩꯀꯣ ꯑꯗꯨꯒ ꯃꯊꯪꯁꯦ ꯂꯞꯂꯦꯟ ꯀꯥ ꯑꯗꯨꯒ ꯁꯣꯝ ꯅꯥꯀꯟ ꯊꯪꯕꯁꯤꯅ ꯐꯝꯃꯦꯟ ꯀꯥ ꯑꯗꯨꯒ ꯈ꯭ꯋꯥꯏ ꯃꯈꯥꯒꯤ ꯑꯩꯈꯣꯏꯒꯤ ꯀꯧꯕ꯭ꯔꯨ ꯃꯥꯏꯀꯩꯁꯦ ꯃꯁꯤꯅ ꯆꯥꯛꯈꯨꯝ ꯀꯥ ꯑꯣꯏꯕꯅꯤ ꯑꯗꯨꯒ ꯁꯟꯊꯣꯡꯂꯣꯝꯒꯤꯁꯤꯅ ꯁꯅꯥꯃꯍꯤ ꯀꯥꯅꯤ ꯁꯨꯃꯥꯏꯅ ꯑꯩꯈꯣꯏꯒꯤ ꯃꯩꯇꯩꯒꯤ ꯂꯥꯏꯈꯜ ꯇꯥꯕ ꯑꯩꯈꯣꯏꯒꯤ ꯀꯥ ꯃꯥꯄꯟ ꯂꯩꯕꯒꯤ ꯀꯌꯥꯠꯁꯤꯗ ꯁꯨꯃꯥꯏꯅ ꯑꯩꯈꯣꯏ ꯂꯩꯌꯦꯕ ꯑꯗꯨꯅ ꯁꯤꯃ ꯍꯥꯟꯅ ꯊꯝꯖꯈ꯭ꯔꯕ ꯃꯇꯨꯡꯗ ꯑꯩꯈꯣꯏꯒꯤ ꯄꯣꯠ ꯆꯩ ꯄꯨꯁꯤꯜꯂꯛꯄ ꯃꯇꯝꯗ
ꯀꯔꯣꯝꯗ ꯊꯝꯃꯒꯅ ꯍꯦꯟꯅ ꯐꯒꯅꯤ ꯀꯔꯣꯝꯗ ꯊꯝꯃꯒꯅ ꯍꯦꯟꯅ ꯆꯥꯟꯅꯒꯅꯤ ꯍꯥꯏꯕꯒꯤ ꯃꯇꯥꯡ ꯌꯦꯡꯉꯛꯄ ꯃꯇꯝꯗ ꯁꯤꯒꯤ ꯑꯩꯈꯣꯏ ꯀꯥꯒꯤ ꯃꯑꯣꯡ ꯃꯇꯧꯁꯦ ꯈꯪꯗꯕ ꯌꯥꯗꯕ ꯑꯗꯨꯅꯅꯤꯀꯣ ꯑꯩꯅ ꯎꯠꯆꯔꯤꯕꯁꯦ aduna sida maruina thambiribase akhoi ningol ka haibam lei ko aduga lukhum ka haise akhoi piba ka oiraga su yare aduga lableng ka leire phamin ka haibama akhoina khanggadabase sanami ka leire sakhum ka masida ayangna sida ijaribase thaini ge pai po singi hatak gi hauna yemdo posilakpa posei sing asi top top na magi thamfamda thambagi chanabi ama thajanabi kyaga leire I mita yumjau laikhal taba yum amagi manungda tongan tongamba pochak sing khusu khulai kolik amadi sel thumasi phanglakpa amadi pusilakpa matamda thamfam akaknana lei hairiba pochai sing asigi akaknaba thamfam makhada piri haidan sumai pongde ko phamen gi hariga dinga saigi khoigi kanoduni ko sumai lere ahalnaga khoigi hipam ka magi phamen ka duni ko phamen gi sumgi maming sum haibide khoigi yumbi gumani ko yumbi haitare ko yumbi ama khoigi yumbi makhan khan mayam leidana ko men urep nataba haitare phamen gi sumgi maming amana thangja hanba kawi imung manungda khusu kholai pusilakpa matamda hairiba sum masida nga duna thamlaga sijinagani asumna tawragade khusu kholai mangba taba haunade yamna phai amadi sijinaramdaida mafam chaba haibidu oigani sumaina phongdoi ko hairiba phamen gi mafam amada haitare ko adumaina sida sum ama piri ko mase khoi yum saronga yamna mong ta nai tar khoi mite yum laikhal ta ba dugumba mong da saba kangu gi di hairiba se dum leigedoi ko adugumba mafam ama adu kana gum leitaboi ta ga hairiba phamen gi jaga phamen ka da adumai thambaya haibani ko khosu kholai je aduga mathangi ta chingkhai gi sum maming amana phijahan ba kawe chingkhai gi chinga sai hangna thamjagi se ningol ka sini ko ningol ka gi duda adai da oira ani ko aduda sida hairiba se chingkhai gi sum gi maming amana phijahan ba kawe yumgi manungda pirol ahanba pusilakpa matamda hairiba sum masida sinaraga set illabadi ningba thongi maina karina sakte mina phi adu hude amadi mangba taba haunade yamna phai swain phongdome ko aduga mathangda kaubru maikai gi ko kaubru gi pangbada leiba sumgi maming amana koncha hanba kaweba yumgi manungda pusilakpa kolik arang arak potsing hairiba kaubru gi sum asida hana sinaraga sijinabana phai hai kaubru maikai gi je maruina ngasai gi do khoi gi chakhum leiba adom dani ko koliki matang lakpa matamda sumaina pirami ko aduga mathangi se khoi gi santhong gi sum maming amana senjahan ba kawi langphai ifai chatuna mapani panthokna suja nomjaruga tanjarubada phanglakpa selthum punamak hairiba sum masida hana sinaraga yatra urekki akhuba puriba lobi aduda selsing adu thamgani hairiba lobi asigi sel hairiba lobi asi selgi pukai famni asumna tawrabadi sel chatpa hunade nungaya fana selthum marang kaina pan paina panba ngamjai haidana sumai phungdoi ko masina akhoigi hojiki santhong longgi sina akhoigi kanodo sanami ga akhoi phamen gi adai da leirani ko sumaina phongdoi haitare asumna akhoigi thani gi pai posingna makhoina thamamba mowong haitare ko posai thambangi mafam jingje akhoigi sum haidana haibiriba magi mafam haitare maruina hairiba ka do aduda thamakadoi neba isam samna harabada akhoigi ngasai gi phamen lomda thamdoi du khusu kholai ne madu ahalaman sing natragana akhoigi piba leiba adomda oigedoi ni haitare haibadi akhoigi yumamada thabengang shuba haibje akhoi nupa ibasingna haidi hingol koibani khangde yopak tawbani khangde thangjau sing kakpani khangde sigumba khujukolai jidi nupa ibasingna sijinaba potne aduna adom saite thamagade posai je mangoi dine haibadi kanaguma ningol karomda karigumba thamuragadi nupi oibigi mafamda thamuragadi ibema adugi kanodo poro yopak to poro kholo natraga kano poro haibam matamda thambam ji lakfam khangna daba yaunnarakani haidi mana sum sijinaba pot natabani loinana phirol gi mata haitar ko phirol gi matang sida hairibase akhoi ningol karom adomdu oigidoini maroina haita singkhairom side se ningol ka ne haidana akhoi gi chanabida leiba matungi na haitare masi thani paipu singna tawrami bisi kaigino habam matamda akhoi gi ahalaman singi phiron haibadi phaijom oibai ko adugi magi phiron khudai oibai adugumse nupa oiba adum ahal oiba adugumba leidana adugumba je nupi oibi singchina haide phi je sudoini chamdoini adigi haidi motna khotna moina loi tawdini adugi phiron do pothorabam matamda amora kaije moina yenga haidi sima surabni khotkrabni kain khallaga moina pothoksarkadoineba haidi mafam chabasu oiko chanabasu oiba aduga mafam chadana thamuragadi thibam khangdaba haibidi
ꯀꯅꯥꯒꯨꯝꯕ ꯄꯤꯕꯥꯝꯒꯤ ꯃꯐꯝꯗ ꯊꯝꯃꯨꯔꯒꯗꯤ ꯑꯍꯜꯒꯤ ꯐꯤꯔꯣꯟꯗꯨ ꯄꯨꯊꯣꯔꯛꯑꯣ ꯍꯥꯏꯕꯗꯣ ꯃꯥꯁꯨ ꯑꯗꯨꯝ ꯇꯔꯪ ꯆꯠꯀꯅꯤ ꯑꯗꯨꯝ ꯀꯉꯥꯎꯅꯒꯅꯦꯕ ꯑꯗꯨꯃꯥꯏꯅ ꯁꯤꯟꯅꯔꯝꯕꯅꯤ ꯍꯥꯏꯇꯥꯔꯦ ꯏꯁꯝ ꯁꯝꯅ ꯍꯥꯏꯔꯒꯗꯤ ꯑꯗꯣ ꯀꯣꯜ ꯂꯤꯛꯀꯤ ꯃꯇꯥꯡ ꯌꯦꯡꯉꯛꯄ ꯃꯇꯝꯗꯁꯨ ꯑꯩꯈꯣꯏꯒꯤ ꯊꯥꯏꯅ ꯏꯄꯥ ꯏꯄꯨꯁꯤꯡꯅ ꯍꯥꯏꯕꯤꯔꯝꯃꯤꯁꯦ ꯀꯧꯕ꯭ꯔꯨ ꯃꯥꯏꯀꯩꯔꯣꯝꯗ ꯍꯥꯏꯔꯝꯃꯦꯕ ꯀꯧꯕ꯭ꯔꯨ ꯃꯥꯏꯀꯩꯔꯣꯝꯁꯦ ꯉꯁꯥꯏꯒꯤ ꯆꯥꯛꯈꯨꯝ ꯂꯩꯕ ꯖꯒꯥꯗꯨꯅꯦꯕ ꯑꯩꯈꯣꯏꯒꯤ ꯀꯥ ꯃꯥꯄꯜꯒꯤ ꯑꯗꯨꯒꯨꯝꯕ ꯌꯨꯝꯁꯥꯔꯣꯜꯒꯤ ꯃꯇꯨꯡ ꯏꯟꯅ ꯑꯩꯈꯣꯏ ꯆꯥꯛꯈꯨꯝꯁꯦ ꯀꯧꯕ꯭ꯔꯨ ꯃꯥꯏꯀꯩꯗ ꯂꯩꯕ ꯑꯗꯣꯝꯗ ꯊꯝꯒꯗꯧꯔꯤꯅꯦꯕ ꯑꯗꯨꯅ ꯆꯥꯛꯈꯨꯝ ꯂꯩꯕ ꯖꯒꯥ ꯑꯗꯣꯝꯗ ꯀꯣꯜ ꯂꯤꯛꯁꯦ ꯊꯝꯃꯒꯗꯤ ꯁꯤꯖꯤꯟꯅꯕꯁꯨ ꯅꯨꯡꯉꯥꯏꯔꯅꯤ ꯑꯗꯒꯤ ꯃꯐꯝ ꯆꯥꯅꯁꯨ ꯂꯩꯔꯅꯤ ꯍꯥꯏꯕ ꯇꯥꯔꯦꯀꯣ ꯍꯥꯏꯕꯗꯤ ꯃꯐꯝ ꯃꯔꯥꯡ ꯈꯪꯗꯅ ꯂꯩꯕꯗꯨ ꯑꯣꯏꯔꯔꯣꯏꯕ ꯃꯥꯒꯤ ꯁꯤꯖꯤꯟꯅꯐꯝꯗꯨꯒꯤ ꯃꯇꯨꯡ ꯏꯟꯅ ꯂꯩꯕꯗꯨꯅꯦꯕ ꯑꯗꯨꯒ ꯁꯦꯜ ꯊꯨꯝꯒꯤ ꯃꯇꯥꯡ ꯌꯦꯡꯉꯛꯄ ꯃꯇꯝꯗ ꯑꯩꯈꯣꯏꯒꯤ ꯐꯝꯃꯦꯟꯒꯤ ꯑꯗꯨꯒꯨꯝꯕ ꯁꯨꯝ ꯑꯃ ꯑꯗꯨꯃꯥꯏꯅ ꯍꯥꯏꯔꯤꯀꯣ ꯑꯗꯣꯝꯗ ꯁꯤꯟꯅꯔꯒ ꯑꯗꯨꯃꯥꯏꯅ ꯇꯧꯔꯒ ꯁꯤꯖꯤꯟꯅꯔꯒꯗꯤ ꯁꯦꯜ ꯊꯨꯝꯁꯦ ꯆꯠꯇꯕ ꯃꯥꯡꯗꯕ ꯑꯐꯕ ꯑꯣꯏꯕ ꯆꯥꯎꯈꯠꯄ ꯑꯣꯏꯕ ꯄꯤꯔꯝꯃꯦ ꯍꯥꯏꯕꯅꯦꯕ ꯃꯁꯤꯁꯨ ꯑꯩꯈꯣꯏꯒꯤ ꯑꯍꯜꯅ ꯂꯩꯔꯤꯕ ꯖꯒꯥꯗꯨꯗ ꯑꯔꯨꯕ ꯄꯣꯠ ꯆꯩ ꯁꯅꯥ ꯑꯣꯏꯕ ꯌꯥꯏ ꯄꯩꯁꯥ ꯑꯣꯏꯕ ꯌꯥꯏ ꯑꯗꯨꯒꯨꯝꯕꯁꯦ ꯃꯉꯣꯟꯗ ꯁꯤꯟꯅꯔ ꯊꯝꯕꯒꯨꯝꯕꯅꯦꯕ ꯃꯁꯤ ꯌꯥꯝꯅ ꯃꯑꯣꯡ ꯃꯔꯤꯟ ꯇꯥꯅ ꯁꯦꯝꯃꯝꯕ ꯍꯥꯏꯇꯥꯔꯦꯀꯣ ꯍꯧꯖꯤꯛꯀꯤ ꯃꯇꯝꯗ ꯑꯃꯔꯣꯝꯗ ꯍꯥꯏꯔꯒꯗꯤ ꯁꯦꯜ ꯊꯨꯝꯁꯦ ꯑꯩꯈꯣꯏꯒꯤ ꯅꯍꯥ ꯃꯌꯥꯝ ꯑꯃꯀꯣ ꯃꯥꯏꯁꯨ ꯄꯩꯁꯥ ꯑꯗꯨꯝ ꯂꯩꯖꯔꯤꯕꯅꯤꯀꯣ ꯑꯗꯨꯅ ꯇꯣꯉꯥꯟꯕ ꯑꯃ ꯑꯣꯏꯔꯦꯕ ꯍꯥꯏꯗꯤ ꯌꯨꯝ ꯑꯃꯒꯤ ꯌꯨꯝꯕꯨ ꯑꯃꯅ ꯃꯍꯥꯛꯀꯤ ꯃꯐꯝ ꯆꯥꯅ ꯆꯥꯅ ꯊꯝꯕ ꯖꯒꯥꯁꯦ ꯍꯧꯖꯤꯛꯀꯤ ꯊꯥꯏꯅ ꯏꯄꯥ ꯏꯄꯨꯁꯤꯡꯅ ꯊꯝꯃꯝꯃꯤꯕ ꯑꯁꯤ ꯑꯣꯏꯒꯗꯣꯏꯅꯦꯕ ꯍꯥꯏꯕꯗꯤ ꯅꯍꯥ ꯑꯣꯏꯕꯁꯤꯡ ꯀꯅꯥꯒꯨꯝꯕ ꯅꯨꯄꯥ ꯃꯆꯥ ꯑꯃ ꯀꯣ ꯂꯩꯁꯥꯕꯤ ꯑꯃ ꯃꯥꯅ ꯇꯥꯟꯖꯔꯨꯕ ꯄꯩꯁꯥꯗꯣ ꯍꯧꯖꯤꯛꯀꯤ ꯃꯐꯝꯗꯣ ꯊꯝꯒꯗꯕꯅꯤ ꯍꯥꯏꯔꯒꯗꯤ ꯃꯉꯣꯟꯗꯒꯤ ꯄꯩꯁꯥꯗꯨꯁꯨ ꯂꯧꯁꯟ ꯑꯃꯗꯨꯁꯨ ꯂꯧꯁꯟ ꯇꯧꯔꯒ ꯄꯨꯂꯞ ꯊꯝꯒꯅꯤ ꯍꯥꯏꯕꯒꯤ ꯋꯥ ꯅꯠꯇꯦꯕ ꯃꯥꯏꯗꯨꯅ ꯇꯣꯉꯥꯟꯕ ꯑꯃꯅꯦꯕ ꯑꯗꯨꯒꯨꯝꯕꯅ ꯁꯦꯜꯗꯣ ꯃꯆꯥ ꯑꯃꯅꯦ ꯍꯥꯏꯇꯥꯔꯦ ꯑꯗꯣ ꯑꯍꯟꯅ ꯄꯥꯏꯒꯗꯧꯔꯤꯕ ꯑꯍꯟꯅ ꯊꯝꯒꯗꯧꯔꯤꯕꯁꯤ ꯄꯨꯂꯞꯀꯤ ꯑꯣꯏꯕ ꯃꯌꯥꯝꯒꯤ ꯑꯣꯏꯕ ꯄꯨꯂꯞꯀꯤ ꯑꯣꯏꯕ ꯄꯣꯠ ꯑꯃꯅꯦꯕ ꯑꯗꯨꯅ ꯃꯐꯝ ꯆꯥꯕ ꯍꯥꯏ ꯇꯥꯔꯒꯗꯤ ꯑꯗꯨꯃꯥꯏꯅ ꯊꯝꯕꯗꯨꯅ ꯍꯦꯟꯅ ꯆꯥꯅꯩ ꯍꯥꯏꯕꯅꯦꯕ ꯃꯁꯤꯁꯦ ꯊꯥꯏꯅꯒꯤ ꯏꯄꯥ ꯏꯄꯨꯁꯤꯡꯅ ꯆꯠꯅꯔꯝꯕꯅꯤ ꯊꯥꯏꯅꯒꯤ ꯏꯄꯥ ꯏꯄꯨꯁꯤꯡꯅ ꯇꯧꯕꯤꯔꯝꯕꯅꯤ ꯑꯗꯣ ꯍꯧꯖꯤꯛꯀꯤ ꯃꯇꯝ ꯆꯥꯎꯈꯠꯂꯛꯄꯒꯤ ꯃꯇꯨꯡ ꯏꯟꯅꯗꯤ ꯃꯁꯤ ꯀꯌꯥ ꯀꯟꯅ ꯆꯠꯅꯗ꯭ꯔꯦ ꯍꯥꯏꯕꯗꯤ ꯌꯨꯝꯁꯥꯔꯣꯟꯒꯤ ꯃꯇꯥꯡꯗ ꯑꯣꯏꯔꯒꯁꯨ ꯑꯩꯈꯣꯏꯒꯤ ꯀꯥ ꯃꯥꯄꯜꯁꯦ ꯀꯩꯁꯨ ꯂꯩꯅꯗꯦ ꯍꯥꯏꯇꯥꯔꯦꯀꯣ ꯍꯥꯏꯗꯤ ꯊꯥꯏꯅꯒꯤ ꯀꯥ ꯃꯥꯄꯜ ꯂꯩꯔꯝꯕ ꯀꯥ ꯍꯥꯏꯕꯁꯤꯗꯤ ꯑꯩꯈꯣꯏꯒꯤ ꯑꯉꯝꯕ ꯅꯤꯡꯊꯧꯒꯨꯝꯕ ꯑꯗꯨꯒꯨꯝꯕ ꯂꯩꯗꯅ ꯑꯗꯨꯒꯨꯝꯕ ꯃꯤꯁꯛꯅ ꯑꯗꯨꯃꯥꯏꯅ ꯑꯣꯏ ꯀꯥ 5 ꯂꯩꯕ 7 ꯂꯩꯕ 3 ꯂꯩꯕ ꯁꯨꯃꯥꯏꯅ ꯆꯠꯅꯕꯤꯅꯤ ꯍꯧꯖꯤꯛ ꯑꯌꯥꯝꯕ 3 ꯂꯩꯕ ꯑꯗꯒꯤ 4 ꯂꯩꯕ 5 ꯂꯩꯕ ꯁꯤꯒꯨꯝꯕꯅꯦ ꯑꯌꯥꯝꯕ ꯇꯧꯅꯔꯤꯕꯁꯤ ꯑꯗꯣ ꯍꯥꯏꯔꯤꯕꯁꯤꯡ ꯑꯁꯤꯗ ꯄꯣꯠ ꯆꯩ ꯊꯝꯕꯒꯤ ꯃꯇꯥꯡꯗꯗꯤ ꯑꯩꯈꯣꯏꯅ ꯈꯔ ꯁꯤꯗꯒꯤ ꯈꯪꯖꯤꯟꯕ ꯌꯥꯕꯁꯦ ꯑꯩꯈꯣꯏꯒꯤ ꯆꯥꯛꯈꯨꯝꯁꯦ ꯃꯌꯥꯝꯅ ꯑꯗꯨꯝ ꯍꯪꯅꯩꯕ ꯆꯥꯛꯈꯨꯝ ꯊꯝꯕꯒꯤ ꯃꯇꯥꯡꯁꯦ ꯀꯧꯕ꯭ꯔꯨ ꯃꯥꯏꯀꯩꯗ ꯊꯝꯃꯣ ꯍꯥꯏꯕꯁꯤꯃ ꯑꯗꯨꯝ ꯑꯩꯈꯣꯏ ꯈꯪꯖꯤꯟꯕ ꯌꯥꯔꯦ ꯆꯥꯛꯈꯨꯝ ꯊꯝꯕꯒꯤ ꯃꯐꯝꯁꯤꯗ ꯑꯩꯈꯣꯏꯒꯤ ꯀꯣꯜ ꯂꯤꯛ ꯊꯝꯕ ꯌꯥꯏ ꯍꯥꯏꯕꯁꯤꯃ ꯑꯗꯨꯝ ꯁꯤꯃꯁꯨ ꯑꯗꯨꯝ ꯆꯨꯅꯔꯒ ꯑꯗꯨꯝ ꯇꯥꯖꯔꯦ ꯑꯁꯤꯒꯨꯝꯕ ꯃꯈꯣꯏꯅ ꯂꯧꯁꯟꯕ ꯌꯥꯕ ꯍꯥꯏꯇꯥꯔꯦꯀꯣ ꯑꯗꯨꯒ ꯆꯤꯡꯈꯩꯔꯣꯝꯗ ꯐꯤꯔꯣꯟꯒꯨꯝꯕ ꯑꯃ ꯊꯝꯕꯒꯤ ꯃꯇꯥꯡꯁꯤꯗꯤ ꯑꯩꯈꯣꯏꯒꯤ ꯅꯨꯄꯤ ꯑꯉꯥꯡꯁꯤꯡꯗ ꯑꯩꯈꯣꯏꯒꯤ ꯐꯤꯔꯣꯟꯒꯤ ꯂꯩꯗꯅ ꯑꯗꯨꯒꯨꯝꯕ ꯑꯍꯟꯒꯤ ꯑꯣꯏꯕ ꯌꯥꯏ ꯑꯃꯒꯤ ꯑꯣꯏꯕ ꯌꯥꯏꯁꯦ ꯃꯈꯣꯏꯗ ꯁꯤꯟꯅꯕꯒ ꯊꯝꯃꯣ ꯍꯥꯏꯕꯒꯨꯝꯕꯅꯦ ꯍꯥꯏꯇꯥꯔꯦ ꯍꯧꯖꯤꯛꯀꯤ ꯃꯇꯝꯗ ꯑꯩꯈꯣꯏꯅ ꯂꯧꯁꯟꯕ ꯌꯥꯕ ꯆꯥꯅꯕ ꯌꯥꯕ ꯍꯥꯏꯇꯥꯔꯦ ꯑꯗꯨꯒ ꯈꯨꯠꯁꯨ ꯈꯨꯠꯂꯥꯏꯒꯤ ꯃꯇꯥꯡ ꯌꯦꯡꯉꯒꯁꯨ ꯑꯩꯈꯣꯏꯒꯤ ꯅꯨꯄꯥ ꯑꯣꯏꯕ ꯑꯗꯨꯒꯨꯝꯕ ꯅꯠꯇ꯭ꯔꯒꯅ ꯑꯍꯟꯅ ꯂꯩꯔꯤꯕ ꯑꯗꯨꯒꯨꯝꯕ ꯐꯝꯃꯦꯟꯂꯣꯝꯒꯤ ꯍꯥꯏꯇꯥꯔꯦ ꯅꯨꯄꯥꯔꯣꯝꯒꯤ ꯁꯥꯏꯠꯇ ꯁꯤꯖꯤꯟꯅꯕꯗꯤ ꯃꯈꯣꯏꯅ ꯁꯤꯖꯤꯟꯅꯕꯅꯤꯅ ꯑꯗꯣꯝꯗ ꯃꯐꯝ ꯆꯥꯅ ꯊꯝꯃꯣ ꯍꯥꯏꯕꯒꯨꯝꯕꯅꯦ ꯁꯨꯃꯥꯏꯅ ꯊꯝꯖꯒꯦ ꯑꯗꯣ ꯉꯁꯤꯒꯤ ꯚꯤꯗꯤꯑꯣꯁꯦ ꯑꯩꯍꯥꯛ ꯌꯥꯝ ꯈꯪ ꯍꯩꯗꯅ ꯁꯦꯝꯖꯕꯃꯛꯇꯤ ꯅꯠꯆꯗꯦ ꯑꯩꯍꯥꯛ ꯃꯃꯥꯡꯗꯁꯨ ꯍꯥꯏꯖꯈ꯭ꯔꯦ ꯑꯗꯣ ꯁꯤ ꯁꯨꯝ ꯑꯩꯅ ꯊꯦꯡꯅꯔꯛꯄ ꯃꯇꯝꯗ ꯃꯁꯤ ꯌꯥꯝꯅ ꯑꯩꯈꯣꯏꯒꯤ ꯊꯥꯏꯅ ꯏꯄꯥ ꯏꯄꯨꯁꯤꯡꯅ ꯇꯧꯕꯤꯔꯝꯕꯁꯤ ꯌꯥꯝ ꯆꯥꯅꯕ ꯆꯨꯅꯕ ꯍꯥꯏꯇꯥꯔꯦ ꯁꯨꯝ ꯈꯟꯖꯤꯜꯂꯨꯕ ꯃꯇꯝꯗ ꯁꯨꯃꯥꯏꯅ ꯂꯩꯔꯝꯃꯤꯕꯁꯤ ꯌꯥꯝ ꯆꯥꯅꯅ ꯍꯥꯏꯔꯝꯃꯤ ꯁꯨꯃꯥꯏꯅ ꯇꯧꯔꯝꯃꯒꯗꯤ ꯁꯤꯒꯤ ꯀꯥꯟꯅꯕꯁꯤ ꯁꯤ ꯐꯪꯉꯤꯀꯣ ꯄꯩꯁꯥ ꯅꯨꯡꯖꯥ ꯁꯨꯃꯥꯏꯅ ꯑꯍꯟꯒꯤ ꯃꯐꯝ ꯊꯝꯃꯤꯁꯦ ꯃꯁꯤ ꯆꯨꯝꯃꯤꯅꯦ ꯂꯩꯗꯅ ꯍꯥꯏꯗꯤ ꯆꯦꯛꯁꯤꯟꯕ ꯖꯒꯥ ꯍꯥꯏꯕ ꯇꯥꯔꯦꯀꯣ ꯃꯔꯨꯑꯣꯏꯅ ꯑꯗꯨꯒꯨꯝꯕ ꯑꯃ ꯁꯨꯝ ꯑꯩꯈꯣꯏꯅ ꯊꯦꯡꯅꯕ ꯍꯥꯏꯇꯥꯔꯦ ꯑꯗꯨꯅ ꯃꯌꯥꯝꯗꯁꯨ ꯀꯥꯟꯅꯒꯅꯤ ꯈꯜꯂꯒ ꯚꯤꯗꯤꯑꯣ ꯑꯁꯤ ꯂꯧꯈꯠꯆꯕꯅꯤ ꯉꯁꯤꯒꯤ ꯚꯤꯗꯤꯑꯣ ꯑꯁꯤꯕꯨ ꯌꯦꯡꯕꯤꯔꯤꯕ ꯏꯆꯤꯜ ꯏꯅꯥꯎꯁꯤꯡꯕꯨ ꯆꯦꯅꯦꯜꯁꯤꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯃꯇꯥꯡ ꯁ꯭ꯋꯥꯏꯗ ꯉꯁꯤꯒꯤ ꯚꯤꯗꯤꯑꯣ ꯑꯁꯤ ꯂꯣꯏꯁꯤꯟꯖꯔꯒꯦ ꯀꯪꯂꯩꯄꯥꯛ ꯏꯃꯥꯅ ꯌꯥꯏꯐꯔꯦ